ꯃꯥꯒꯤ ꯂꯩꯔꯣꯡꯁꯤꯅ ꯄꯤꯡ ꯀꯂꯔꯒ ꯋꯥꯏꯠꯀ ꯁꯥꯗꯦ, ꯑꯗꯣ ꯑꯁꯤꯒꯁꯨ ꯃꯄꯥꯟꯁꯤꯅ ꯄꯤꯡ ꯀꯂꯔꯒ ꯋꯥꯏꯠꯀ ꯂꯩ꯫ ꯑꯗꯨꯅ ꯑꯩꯅ ꯃꯦꯆꯤꯡ ꯑꯣꯏ ꯍꯥꯏꯅ ꯑꯩꯅ ꯄꯨꯊꯣꯛꯆꯕꯅꯤ꯫ ꯌꯦꯡꯉꯣꯕ, ꯑꯩ ꯗꯨꯀꯥꯟꯗ ꯂꯥꯛꯄ ꯈꯨꯗꯤꯡꯒꯤ ꯌꯦꯡꯉꯣꯕ, ꯏꯁꯤꯡ ꯂꯧꯕ ꯂꯥꯛꯑꯦꯁꯦ, ꯁꯤ ꯅꯨꯄꯤꯁꯦ꯫ ꯁꯤ ꯅꯨꯄꯤꯁꯦ ꯂꯥꯛꯄ ꯈꯨꯗꯤꯡꯒꯤ ꯏꯁꯤꯡ ꯂꯧꯕ ꯂꯥꯛꯑꯦ꯫ ꯃꯌꯨꯝꯗꯩꯗꯤ ꯏꯁꯤꯡꯗꯤ ꯄꯨꯔꯛꯇꯦ, ꯗꯨꯀꯥꯟꯁꯤꯒ ꯂꯥꯛꯑꯒꯗ ꯏꯁꯤꯡ, ꯏꯁꯤꯡ ꯍꯥꯏꯅ꯫ Welcome ꯑꯩꯒꯤ ꯌꯨꯇꯨꯕ ꯆꯦꯅꯦꯜꯗ꯫ ꯑꯗꯣ ꯂꯥꯛꯂꯦ ꯅꯨꯄꯤꯁꯦ ꯏꯁꯤꯡ ꯂꯧꯕ꯫ ꯀꯔꯤ ꯇꯧꯅꯤ? ꯑꯩꯗꯤ ꯃꯌꯥꯝꯒꯤꯁꯨ ꯃꯇꯦꯡ ꯄꯥꯡꯕꯤꯕꯅꯤꯅ, ꯑꯗꯣ ꯃꯥ ꯏꯁꯤꯡ ꯂꯧꯕ ꯂꯥꯛꯄꯅꯤꯅ ꯏꯁꯤꯡ ꯍꯥꯞꯄꯤꯈꯤꯒꯦ꯫ ꯃꯥꯁꯨ ꯕꯣꯇꯜꯁꯦ ꯈꯥꯂꯤ ꯄꯨꯅ ꯂꯥꯛꯏ꯫ ꯇꯣ ꯃꯌꯥꯝ, ꯑꯩ ꯏꯁꯤꯡ ꯕꯣꯇꯜꯁꯦ ꯄꯨꯊꯣꯔꯛꯑꯦ꯫ ꯁꯤ ꯅꯨꯄꯤꯁꯤꯅ ꯍꯥꯏꯅꯗꯤ ꯀꯥꯟꯅꯗꯦꯀꯣ, ꯏꯁꯤꯡꯗꯤ ꯄꯨꯔꯛꯇꯦ ꯅꯣꯡꯃꯇꯕ, ꯕꯣꯇꯜ ꯈꯥꯂꯤꯁꯦ ꯄꯨꯅ ꯂꯥꯛꯏ꯫ ꯍꯥꯞꯄꯤꯈꯤꯒꯦ꯫ আমরা এখানে জল আছে, আমি জল কেন আনি না? বেশি ওজন হয়ে যায়। ꯄꯣꯔꯛꯀꯅꯨ, ꯄꯣꯔꯛꯀꯅꯨ, ꯏꯁꯤꯡ ꯄꯣꯔꯛꯀꯅꯨ, ꯏꯁꯤꯡ ꯑꯩ ꯄꯤꯒꯅꯤ, ꯈꯪꯉꯕꯣ? पानी पीना जरूरी है। पानी लाना भी जरूरी है, पीना भी जरूरी है। ꯇꯣ ꯏꯁꯤꯡꯁꯦ ꯊꯛꯅꯕ ꯍꯥꯞꯄꯤꯈꯔꯦ꯫ ꯅꯨꯄꯤꯁꯦ ꯁꯤꯒ ꯂꯩꯔꯦ, ꯊꯛꯏꯁꯦ ꯌꯦꯡꯉꯣ ꯍꯥꯏꯕ꯫ ꯁꯤꯅꯤ꯫ ꯈꯪꯉꯕꯣ? ꯌꯥꯔꯦꯅ? ꯌꯥꯔꯦ? ꯈꯪꯉꯤꯕꯔꯥ ꯈꯪꯗꯔꯥ ꯃꯀꯣꯛꯁꯤꯗꯤ ꯍꯥꯏꯔꯤ꯫ ꯍꯦꯜꯂꯣ ꯃꯌꯥꯝ, ꯆꯦꯅꯦꯜꯁꯦ ꯅꯨꯡꯉꯥꯏꯔꯗꯤ ꯂꯥꯏꯛ, ꯁꯕꯁꯀ꯭ꯔꯥꯏꯕ ꯑꯦꯟ ꯁꯤꯌꯥꯔ ꯇꯧꯊꯣꯛꯄꯤꯌꯨ꯫ ꯑꯅꯧꯕ ꯑꯩꯒꯤ ꯆꯦꯅꯦꯜꯅꯤ, ꯑꯩꯒꯤ ꯂꯥꯏꯐ ꯁ꯭ꯇꯥꯏꯜ ꯍꯥꯏꯅ꯫ ꯑꯗꯣ ꯅꯨꯄꯤꯁꯦ ꯑꯗꯣ ꯃꯌꯥꯝꯕꯨ ꯍꯥꯏꯖꯒꯦ, ꯃꯤꯇꯩꯒꯤ ꯐꯤꯔꯣꯟ, ꯐꯅꯦꯛ ꯐꯤꯗꯨꯞ ꯁꯦꯠ ꯀꯥꯏ ꯃꯌꯥꯝꯅ ꯌꯦꯡꯅꯤꯡꯉꯗꯤ ꯑꯩꯕꯨ ꯀꯣꯃꯦꯟ ꯇꯧꯔꯛꯎ꯫ ꯑꯩꯒꯤ ꯑꯃ ꯆꯦꯅꯦꯜ ꯑꯃꯁꯨ ꯂꯩ, ꯗꯨꯀꯥꯟ ꯋꯥꯂꯥ ꯕꯤꯂꯣꯡꯁ ꯍꯥꯏꯅ, ꯑꯗꯨꯒꯁꯨ ꯆꯪꯅ ꯃꯌꯥꯝ ꯌꯦꯡꯕ ꯌꯥꯅꯤ꯫ ꯑꯗꯨꯒ ꯃꯌꯥꯝ ꯑꯃ ꯇ꯭ꯔꯦꯗꯤꯁꯅꯦꯜꯒꯤ ꯗ꯭ꯔꯦꯁ ꯑꯩꯅ ꯎꯠꯂꯤ꯫ ꯑꯁꯤ ꯆꯦꯅꯦꯜꯗ ꯑꯩ ꯃꯤꯇꯩꯒꯤ ꯗ꯭ꯔꯦꯁꯇ ꯑꯩ ꯎꯠꯄꯤꯒꯅꯤ ꯃꯌꯥꯝꯕꯨ꯫ ꯃꯌꯥꯝꯁꯨ ꯑꯅꯧꯕ ꯑꯣꯏꯔꯗꯤ ꯁꯕꯁꯀ꯭ꯔꯥꯏꯕ ꯇꯧꯊꯣꯛꯄꯤꯌꯨ꯫ ꯑꯗꯣ ꯃꯌꯥꯝꯕꯨ ꯍꯥꯏꯖꯒꯦ, ꯀꯔꯤꯒꯨꯝꯕ ꯔꯥꯅꯤ ꯐꯤꯗꯨꯞ, ꯀꯔꯤꯒꯨꯝꯕ ꯃꯨꯒꯥ ꯐꯅꯦꯛ, ꯀꯔꯤꯒꯨꯝꯕ ꯃꯣꯏꯔꯥꯡ ꯐꯅꯦꯛ, ꯀꯔꯤꯒꯨꯝꯕ ꯃꯣꯏꯔꯥꯡ ꯐꯤꯗꯨꯞ, ꯑꯁꯤꯒꯨꯝꯕꯁꯦ ꯌꯦꯡꯅꯤꯡꯉꯗꯤ ꯑꯩꯒꯤ ꯆꯦꯅꯦꯜꯁꯤꯒ ꯁꯕꯁꯀ꯭ꯔꯥꯏꯕ ꯇꯧꯊꯣꯛꯅ ꯊꯝꯃꯨ꯫ ꯃꯌꯥꯝꯕꯨ ꯑꯩ ꯎꯠꯄꯤꯒꯅꯤ ꯑꯩꯒꯤ ꯑꯅꯧꯕ ꯆꯦꯅꯦꯜꯁꯤꯒ ꯑꯩꯒꯤ ꯂꯥꯏꯐ ꯁ꯭ꯇꯥꯏꯜ ꯍꯥꯏꯅ꯫ ꯑꯩꯈꯣꯏ ꯃꯤꯇꯩꯒꯤ ꯇ꯭ꯔꯦꯗꯤꯁꯅꯦꯜ ꯔꯥꯅꯤ ꯐꯤꯗꯨꯞ, ꯐꯅꯦꯛ ꯐꯤꯗꯨꯞ, ꯃꯨꯒꯥꯒꯤ ꯁꯦꯠ ꯀꯥꯏ ꯂꯥꯛꯄꯁꯤ ꯄꯨꯝꯅꯃꯛ ꯑꯩ ꯑꯁꯤ ꯆꯦꯅꯦꯜꯗꯁꯨ ꯎꯠꯄꯤꯒꯅꯤ꯫ ꯑꯩꯒꯤ ꯑꯅꯧꯕ ꯆꯦꯅꯦꯜ ꯑꯃ ꯑꯩꯅ ꯍꯥꯏꯕꯗꯨꯁꯨ ꯗꯨꯀꯥꯟ ꯋꯥꯂꯥ ꯕꯤꯂꯣꯡꯁ ꯍꯥꯏꯅ, ꯑꯗꯨ ꯆꯦꯅꯦꯜꯗꯨꯒꯁꯨ ꯎꯠꯄꯤꯒꯅꯤ꯫ ꯑꯗꯣ ꯃꯌꯥꯝꯕꯨ ꯑꯩ ꯍꯧꯖꯤꯛ ꯔꯥꯅꯤ ꯐꯤꯗꯨꯞ ꯐꯖꯕ ꯑꯃ, ꯐꯅꯦꯛ, ꯃꯨꯒꯥ ꯐꯅꯦꯛ ꯐꯖꯕ ꯑꯃ ꯃꯌꯥꯝꯕꯨ ꯎꯠꯄꯤꯒꯦ꯫ ꯆꯦꯅꯦꯜꯁꯦ ꯑꯅꯧꯕꯅꯤ, ꯃꯌꯥꯝ ꯁꯕꯁꯀ꯭ꯔꯥꯏꯕ ꯑꯦꯟ ꯁꯄꯣꯔꯠ ꯇꯧꯕꯤꯌꯨ ꯌꯥꯝꯅ꯫ ꯑꯅꯧ ꯑꯅꯧꯕ ꯂꯥꯛꯄ ꯈꯨꯗꯤꯡ ꯄꯨꯝꯅꯃꯛ ꯑꯩ ꯔꯥꯅꯤ ꯐꯤꯗꯨꯞ, ꯃꯨꯒꯥ ꯐꯅꯦꯛ ꯁꯦꯠ ꯄꯨꯝꯅꯃꯛ ꯎꯠꯄꯤꯒꯅꯤ ꯃꯌꯥꯝꯕꯨ꯫ ꯌꯦꯡꯕꯤꯅꯔꯁꯤ꯫ ꯑꯗꯣ ꯃꯌꯥꯝ, ꯑꯩ ꯍꯧꯖꯤꯛ ꯄꯨꯊꯣꯛꯑꯦ ꯔꯥꯅꯤ ꯐꯤꯗꯨꯞ ꯇꯦꯡꯅꯥ ꯃꯆꯨ꯫ ꯃꯆꯨꯁꯦ ꯌꯥꯝ ꯐꯖꯕ ꯍꯥꯏꯅ ꯌꯦꯡꯉꯨꯁꯦ꯫ ꯀꯌꯥꯝ ꯐꯖꯩ ꯀꯣꯃꯦꯟ ꯇꯧꯅ ꯍꯥꯏꯕꯤꯔꯛꯎ꯫ ꯐꯖꯅ ꯁꯟꯗꯣꯛꯅ ꯎꯠꯄꯤꯒꯦ, ꯃꯌꯥꯝ ꯂꯣꯏꯕꯇꯪ ꯌꯦꯡꯕꯤꯌꯨ꯫ ꯃꯌꯥꯝꯕꯨ ꯑꯩꯅ ꯍꯧꯖꯤꯛ ꯎꯠꯄꯤꯔꯤꯁꯦ ꯇꯦꯡꯅꯥ ꯃꯆꯨ ꯔꯥꯅꯤ ꯐꯤꯗꯨꯞꯅꯤ꯫ ꯃꯆꯨꯁꯦ ꯌꯥꯝꯅꯗꯤ ꯐꯖꯩꯀꯣ꯫ ꯃꯣꯏꯔꯥꯡ ꯀꯥꯕꯁꯤꯅ ꯑꯉꯧꯕ ꯃꯆꯨ ꯑꯣꯏꯔꯦ꯫ ꯂꯩꯔꯣꯡ ꯁꯥꯠꯂꯤꯁꯤꯅ ꯄꯤꯡ ꯀꯂꯔ ꯌꯥꯎꯔꯦ, ꯋꯥꯏꯠ ꯀꯂꯔ ꯌꯥꯎꯔꯦ꯫ ꯑꯗꯣ ꯃꯌꯥꯝ, ꯌꯦꯡꯂꯤꯁꯦ ꯃꯥꯒꯤ ꯃꯄꯥꯟꯁꯤ ꯈꯛꯇꯅꯤꯁꯦ꯫ ꯂꯩ ꯈꯔ ꯁꯥꯠꯂꯤꯁꯦ ꯃꯄꯥꯟꯁꯤ ꯈꯛꯇꯅꯤ꯫ ꯃꯌꯥꯏꯗꯗꯤ ꯂꯩ ꯀꯥꯕꯣꯛ ꯁꯥꯕꯣꯛ ꯑꯃꯇꯪ ꯑꯣꯏꯁꯨ ꯁꯥꯠꯇ꯭ꯔꯦ꯫ ꯑꯗꯣ ꯑꯩ ꯎꯠꯄꯤꯒꯦ꯫ ꯑꯗꯣ ꯃꯌꯥꯏꯁꯤꯒ ꯁꯥꯠꯂꯤꯁꯦ ꯂꯩ ꯈꯔ ꯈꯔ ꯁꯨꯝ ꯁꯥꯠꯂꯤ꯫ ꯑꯗꯣ ꯃꯄꯥꯟꯅ ꯍꯥꯏꯗꯤ ꯃꯣꯏꯔꯥꯡꯁꯤꯅ ꯑꯉꯧꯕ ꯃꯆꯨ꯫ ꯑꯩ ꯍꯧꯖꯤꯛ ꯎꯠꯄꯤꯒꯦ ꯃꯨꯒꯥ ꯐꯅꯦꯛ ꯑꯁꯤꯒ ꯁꯦꯠ ꯑꯣꯏꯕ ꯌꯥꯕ꯫ ꯑꯗꯣ ꯃꯌꯥꯝ, ꯑꯩ ꯍꯧꯖꯤꯛ ꯄꯨꯊꯣꯔꯛꯑꯦ ꯃꯨꯒꯥ ꯐꯅꯦꯛ ꯑꯁꯤ ꯐꯤꯗꯨꯞꯁꯤꯒ ꯁꯦꯠ ꯑꯣꯏꯕ ꯌꯥꯕ꯫ ꯑꯗꯣ ꯃꯌꯥꯝꯅ ꯌꯥꯕ ꯌꯥꯗ꯭ꯔꯕꯗꯤ ꯀꯣꯃꯦꯟ ꯇꯧꯅ ꯍꯥꯏꯕꯤꯔꯛꯎ꯫ ꯃꯥꯒꯤ ꯂꯩꯔꯣꯡꯁꯤꯅ ꯄꯤꯡ ꯀꯂꯔꯒ ꯋꯥꯏꯠꯀ ꯁꯥꯠꯂꯤ꯫ ꯑꯗꯣ ꯑꯁꯤꯒꯁꯨ ꯃꯄꯥꯟꯁꯤꯅ ꯄꯤꯡ ꯀꯂꯔꯒ ꯋꯥꯏꯠꯀ ꯂꯩ꯫ ꯑꯗꯨꯅ ꯑꯩꯅ ꯃꯦꯆꯤꯡ ꯑꯣꯏ ꯍꯥꯏꯅ ꯑꯩꯅ ꯄꯨꯊꯣꯛꯆꯕꯅꯤ꯫ ꯑꯗꯣ ꯃꯌꯥꯝ ꯐꯖꯅ ꯌꯦꯡꯉꯒ ꯑꯄꯥꯝꯕ ꯌꯥꯎꯔꯗꯤ ꯀꯣꯃꯦꯟꯗ ꯍꯥꯏꯕꯤꯔꯛꯎ꯫ ꯑꯁꯤꯒꯨꯝꯕ ꯔꯥꯅꯤ ꯐꯤꯗꯨꯞ, ꯑꯗꯨꯒ ꯑꯁꯤꯒꯨꯝꯕ ꯂꯩ, ꯃꯨꯒꯥ ꯐꯅꯦꯛ, ꯑꯁꯤꯒꯨꯝꯕꯁꯦ ꯂꯧꯅꯤꯡꯉꯗꯤ ꯃꯌꯥꯝꯗ ꯍꯟꯅ ꯍꯟꯅ ꯍꯥꯏꯖꯔꯛꯏ, ꯑꯅꯧꯕ ꯆꯦꯅꯦꯜꯅꯤ, ꯐꯖꯅꯁꯨ ꯑꯩ ꯇꯧꯕꯁꯨ ꯉꯝꯗꯦ꯫ ꯑꯂꯥꯟꯕ ꯊꯣꯛꯄ ꯀꯔꯤꯒꯨꯝꯕ ꯌꯥꯎꯔꯗꯤ ꯃꯌꯥꯝꯕꯨ ꯈꯨꯔꯨꯝꯖꯔꯤ꯫ ꯑꯗꯣ ꯃꯌꯥꯝꯁꯨ ꯑꯩꯅ ꯂꯥꯟꯕꯁꯦ ꯉꯥꯡꯉꯤꯉꯩꯁꯤꯒ ꯑꯂꯥꯟꯕ ꯌꯥꯎꯔꯗꯤ ꯀꯣꯃꯦꯟꯗ ꯍꯥꯏꯕꯤꯔꯛꯎ, ꯀꯔꯝ ꯀꯔꯝꯕ ꯃꯐꯝꯗ ꯑꯩ ꯂꯥꯜꯂꯤ꯫ ꯇꯣ ꯃꯌꯥꯝ, ꯚꯤꯗꯤꯑꯣꯁꯦ ꯑꯩ ꯑꯁꯤꯒ ꯂꯣꯏꯁꯤꯜꯂꯒꯦ꯫ ꯆꯦꯅꯦꯜꯁꯦ ꯅꯨꯡꯉꯥꯏꯔꯗꯤ ꯂꯥꯏꯛ, ꯁꯕꯁꯀ꯭ꯔꯥꯏꯕ, ꯁꯤꯌꯥꯔ ꯇꯧꯊꯣꯛꯄꯤꯌꯨ꯫ ꯑꯁꯤꯒꯨꯝꯕ ꯔꯥꯅꯤ ꯐꯤꯗꯨꯞꯁꯦ ꯑꯩ ꯉꯁꯤ ꯑꯃꯇꯪ ꯎꯠꯂꯦ꯫ ꯃꯊꯪ ꯃꯊꯪ ꯑꯅꯧꯕ ꯂꯥꯛꯄ ꯈꯨꯗꯤꯡꯃꯛꯀꯤ ꯑꯩ ꯎꯠꯄꯤꯒꯅꯤ ꯃꯌꯥꯝꯕꯨ꯫ ꯃꯌꯥꯝ ꯐꯖꯕ ꯍꯥꯏꯅ ꯀꯣꯃꯦꯟ ꯑꯃꯨꯛꯇꯪꯗ ꯇꯧꯕꯤꯔꯛꯎ꯫ ꯆꯦꯅꯦꯜꯁꯤꯒ ꯑꯅꯧꯕ ꯑꯣꯏꯔꯗꯤ ꯂꯥꯏꯛ, ꯁꯕꯁꯀ꯭ꯔꯥꯏꯕ ꯑꯦꯟ ꯁꯤꯌꯥꯔ ꯇꯧꯊꯣꯛꯄꯤꯌꯨ꯫